Good morning. ꯉꯁꯤꯁꯦ ꯑꯩꯈꯣꯏꯒꯤ ꯏꯔꯥꯏ ꯅꯨꯃꯤꯠꯀꯣ, ꯏꯔꯥꯏ ꯅꯨꯃꯤꯠꯀꯤ ꯀꯥꯔꯠꯀꯤ ꯃꯦꯁꯦꯖ ꯌꯦꯡꯃꯤꯟꯅꯔꯁꯦ꯫ ꯏꯔꯥꯏ ꯅꯨꯃꯤꯠ ꯑꯍꯥꯟꯕꯗ ꯅꯝꯕꯔꯀꯣ, ꯅꯝꯕꯔꯁꯦ 71 ꯂꯩꯔꯦ, ꯑꯗꯨꯒ ꯀꯂꯔꯗꯅ ꯁ꯭ꯀꯥꯏ ꯕ꯭ꯂꯨꯒꯨꯝꯕ ꯀꯩꯒꯨꯝꯕ ꯑꯗꯨꯃꯥꯏꯅ ꯁꯦꯠꯄꯤꯕ ꯌꯥꯏꯀꯣ ꯏꯔꯥꯏ ꯅꯨꯃꯤꯠꯁꯦꯀꯣ꯫ ꯑꯍꯥꯟꯕꯗ ꯑꯩꯅ ꯍꯥꯏꯖꯈꯤꯕ ꯅꯝꯕꯔꯁꯦ 71, ꯑꯗꯨꯒ ꯀꯂꯔꯗꯅ ꯁ꯭ꯀꯥꯏ ꯕ꯭ꯂꯨꯒꯨꯝꯕ ꯀꯩꯒꯨꯝꯕ, ꯑꯗꯨꯒ ꯆꯥꯛ ꯊꯣꯡꯕꯗ ꯑꯩꯈꯣꯏꯅ ꯍꯥꯞꯄ ꯌꯥꯕꯁꯦ ꯘꯤꯒꯨꯝꯕ ꯀꯩꯒꯨꯝꯕ ꯈꯤꯇꯪ ꯑꯗꯨꯃꯥꯏꯅꯒꯨꯝꯕ ꯍꯥꯞꯄꯤꯌꯨꯀꯣ ꯐ꯭ꯔꯥꯏꯗꯦꯒꯨꯝꯕꯁꯦꯀꯣ꯫ ꯑꯗꯣ ꯐ꯭ꯔꯥꯏꯗꯦ ꯇꯧꯕ ꯌꯥꯕ ꯍꯥꯏꯔꯒꯗꯤ ꯔꯤꯂꯦꯁꯟꯁꯤꯞꯀꯤ ꯀꯩꯒꯤ ꯑꯣꯏꯅ ꯍꯥꯏꯔꯁꯤꯅꯦꯀꯣ, ꯔꯤꯂꯦꯁꯟꯁꯤꯞ ꯃꯦꯅꯤꯐꯦꯁꯇꯦꯁꯟ ꯇꯧꯕ ꯈꯣꯠꯄ ꯌꯥꯏꯀꯣ꯫ ꯑꯗꯨꯃꯥꯏꯅ ꯇꯧꯔꯒ ꯔꯤꯂꯦꯁꯟꯁꯤꯞ ꯃꯦꯅꯤꯐꯦꯁꯇꯦꯁꯟ ꯑꯩꯅ ꯃꯃꯥꯡꯗ ꯚꯤꯗꯤꯑꯣꯁꯄꯨꯗꯤ ꯃꯌꯥꯝ ꯑꯃ ꯍꯥꯞꯆꯩꯀꯣ, ꯑꯗꯨꯗꯩ ꯑꯗꯨꯝ ꯈꯟꯒꯠꯂꯒ ꯑꯗꯨꯝ ꯇꯧꯕꯤꯕ ꯌꯥꯏꯀꯣ, ꯏꯃꯨꯡ ꯃꯅꯨꯡ ꯅꯨꯡꯁꯤ ꯆꯥꯟꯅꯅ ꯂꯩꯅꯕ ꯈꯣꯠꯅꯕ ꯑꯗꯨꯒꯤꯗꯃꯛꯇꯀꯣ꯫ ꯑꯗꯣ ꯑꯍꯥꯟꯕꯗ ꯑꯩꯈꯣꯏꯒꯤ ꯀꯩꯅꯣꯁꯦꯀꯣ, ꯀꯥꯔꯠꯀꯤ ꯃꯦꯁꯦꯖ ꯌꯦꯡꯃꯤꯟꯅꯔꯁꯦꯀꯣ꯫ ꯀꯥꯔꯠ ꯑꯍꯨꯝ ꯈꯛꯇꯪ ꯂꯧꯊꯣꯛꯆꯔꯒꯦ꯫ ꯀꯥꯔꯠ ꯑꯍꯨꯝꯁꯤꯗꯒꯤ ꯑꯃ ꯈꯜꯂꯁꯦꯀꯣ, ꯑꯗꯨꯒ ꯇꯥꯏꯃꯤꯡ ꯑꯐꯕꯁꯨ ꯍꯥꯏꯐꯦꯠ ꯌꯦꯡꯉꯁꯦꯀꯣ꯫ ꯉꯁꯤ ꯏꯔꯥꯏ ꯅꯨꯃꯤꯠꯀꯤ ꯇꯥꯏꯃꯤꯡ ꯑꯐꯕ ꯀꯩꯀꯩ ꯂꯩꯒꯦ ꯍꯥꯏꯕꯗꯣ ꯑꯗꯨꯗꯨꯃꯁꯨ ꯌꯦꯡꯃꯤꯟꯅꯔꯁꯦꯀꯣ꯫ ꯁꯤ ꯂꯩꯔꯦꯀꯣ, ꯑꯍꯥꯟꯕ ꯀꯥꯔꯠ ꯅꯝꯕꯔ 1, ꯀꯥꯔꯠ ꯅꯝꯕꯔ 2, ꯑꯗꯨꯒ ꯀꯥꯔꯠ ꯅꯝꯕꯔ 3ꯀꯣ꯫ ꯑꯍꯥꯟꯕ, ꯑꯅꯤꯁꯨꯕ, ꯑꯍꯨꯝꯁꯨꯕꯀꯣ꯫ ꯑꯍꯥꯟꯕ ꯈꯟꯕꯉꯩ ꯌꯦꯡꯉꯁꯦꯀꯣ, ꯍꯥꯏꯗꯤ ꯐꯥꯔꯁ ꯀꯥꯔꯠ ꯈꯟꯕꯉꯩꯒꯤ ꯑꯣꯏꯅ ꯀꯔꯤ ꯃꯦꯁꯦꯖ ꯂꯥꯛꯀꯦ ꯍꯥꯏꯕꯗꯣꯀꯣ꯫ ꯐꯥꯔꯁ ꯀꯥꯔꯠ ꯈꯟꯕꯉꯩꯒꯤ ꯑꯣꯏꯅ ꯁꯤ ꯂꯩꯁꯦꯀꯣ, ꯀꯩꯅꯣꯝꯃ ꯁ꯭ꯇꯥꯔꯠ ꯇꯧꯕ ꯌꯥꯏꯀꯣ ꯉꯁꯤꯁꯦ꯫ ꯊꯕꯛ ꯑꯃ ꯆꯠꯀꯦ ꯈꯣꯠꯀꯦ ꯍꯥꯏꯅ ꯅꯤꯡꯖꯤꯡ ꯃꯥꯡꯖꯤꯡꯅꯔꯒ ꯂꯩꯕ ꯈꯣꯠꯄ ꯑꯗꯨꯃꯥꯏꯅꯒꯨꯝꯕ ꯂꯩꯔꯒꯗꯤ ꯆꯠꯂꯣ, ꯇꯧꯋꯣ, ꯀꯩꯝ ꯈꯟꯒꯅꯣ ꯍꯥꯏꯇꯥꯔꯦꯀꯣ꯫ ꯑꯁ ꯐꯔꯦ, ꯌꯥꯔꯦ ꯌꯥꯔꯦ, ꯌꯥꯗ ꯌꯥꯗ꯭ꯔꯦ ꯍꯥꯏꯕꯒꯤ ꯂꯩꯅꯀꯣ, ꯑꯗꯨꯃꯥꯏꯅ ꯇꯧꯔꯒ ꯑꯩ ꯆꯠꯂꯒ ꯍꯧꯔꯒ ꯌꯦꯡꯉꯒꯦ ꯍꯥꯏꯇꯥꯔꯦꯅꯦ꯫ ꯑꯗꯨꯃꯥꯏꯅ ꯇꯧꯔꯒ ꯑꯗꯨꯃꯥꯏꯅ ꯀꯩꯅꯣꯝꯃ ꯈꯟꯕ ꯂꯩꯔꯒꯗꯤ ꯆꯠꯂꯣ, ꯍꯧꯋꯣ, ꯇꯧꯋꯣꯅ ꯍꯥꯏꯔꯦꯀꯣ꯫ ꯁꯤ ꯂꯥꯛꯏꯁꯦꯀꯣ, ꯑꯍꯥꯟꯕ ꯅꯝꯕꯔ 1 ꯈꯟꯕꯉꯩꯒꯤꯀꯣ꯫ ꯅꯝꯕꯔ 2ꯀꯣ, ꯅꯝꯕꯔ 2 ꯈꯟꯕꯉꯩꯒꯤ ꯑꯣꯏꯅ ꯂꯩꯁꯦꯀꯣ, ꯍꯥꯏꯗꯤ ꯄ꯭ꯔꯣꯕ꯭ꯂꯦꯝꯁ ꯃꯌꯥꯝꯗꯒꯤꯀꯣ, ꯍꯥꯏꯗꯤ ꯇꯞꯅ ꯇꯞꯅ ꯊꯣꯛꯂꯛꯄꯒꯨꯝꯕ ꯑꯗꯨꯃꯥꯏꯅꯒꯨꯝꯕ ꯑꯣꯏꯕꯗꯣꯀꯣ, ꯄ꯭ꯔꯣꯕ꯭ꯂꯦꯝꯁꯉꯩꯗꯒꯤ ꯊꯣꯛꯂꯛꯄ, ꯄ꯭ꯔꯣꯕ꯭ꯂꯦꯝꯁꯉꯩꯗꯒꯤ ꯍꯥꯏꯗꯤ ꯀꯥꯈꯠꯂꯛꯄ ꯍꯥꯏꯔꯁꯤꯅꯦꯀꯣ, ꯍꯥꯏꯗꯤ ꯑꯣꯚꯔꯀꯝ ꯇꯧꯔꯒ ꯂꯥꯛꯄ ꯈꯣꯠꯄ ꯑꯗꯨꯃꯥꯏꯅ ꯇꯧꯔꯒ ꯍꯛꯆꯥꯡ ꯑꯣꯏꯔꯣ ꯅꯠꯇ꯭ꯔꯒ ꯑꯇꯩ ꯑꯇꯩ ꯏꯃꯣꯁꯅꯦꯜ ꯄꯦꯟꯒꯨꯝꯕ ꯀꯩꯒꯨꯝꯕ ꯂꯩꯔꯒꯁꯨ ꯑꯗꯨꯗꯒꯤ ꯇꯞꯅ ꯇꯞꯅ ꯊꯣꯛꯂꯛꯄ ꯈꯣꯠꯄ ꯑꯗꯨꯃꯥꯏꯅ ꯇꯧꯔ ꯂꯥꯛꯑꯦꯀꯣ꯫ ꯅꯝꯕꯔ 3ꯀꯣ, ꯅꯝꯕꯔ 3 ꯈꯟꯕꯉꯩꯒꯤ ꯑꯣꯏꯅ ꯁꯤꯗ ꯂꯥꯛꯏꯁꯦꯀꯣ, ꯁꯤꯗ ꯂꯩꯁꯦ ꯑꯍꯟꯉꯩꯅ ꯍꯥꯏꯇꯥꯔꯦꯀꯣ, ꯑꯩꯒꯤ ꯃꯊꯛ ꯊꯣꯡꯕ ꯅꯠꯇ꯭ꯔꯒ ꯑꯩꯒꯤ ꯃꯊꯛ ꯊꯣꯡꯕ ꯅꯠꯇ꯭ꯔꯒ ꯑꯩꯉꯣꯟꯗ ꯈꯔ ꯍꯟꯕ ꯏꯃꯥ ꯑꯣꯏꯔꯣ, ꯏꯆꯦ ꯑꯣꯏꯔꯣ, ꯍꯥꯏꯗꯤ ꯏꯃꯥ ꯕꯕꯥꯒꯨꯝꯕ ꯀꯩꯒꯨꯝꯕ ꯑꯗꯨꯃꯥꯏꯅ ꯂꯩꯔꯒ ꯃꯣꯏꯅ ꯁꯨꯝ ꯂꯩꯅꯀꯣ, ꯑꯩꯒꯤꯗꯃꯛꯇ ꯀꯩꯅꯣꯝꯃ ꯇꯧꯕꯤꯔꯛꯄꯒꯨꯝꯕ, ꯍꯦꯜꯞꯀꯨꯝꯕ ꯇꯧꯔꯛꯄ ꯈꯣꯠꯄ ꯑꯗꯨꯃꯥꯏꯅ ꯇꯧꯔꯒ ꯍꯥꯏꯇꯥꯔꯦꯀꯣ, ꯑꯗꯨꯝꯕꯒꯤ ꯃꯑꯣꯡꯗ ꯑꯗꯨꯃꯥꯏꯅ ꯂꯥꯛꯑꯦꯀꯣ꯫ ꯉꯁꯤꯁꯦ ꯃꯊꯛ ꯊꯣꯡꯕꯅ ꯆꯥꯟꯕ ꯈꯣꯠꯄꯁꯨ ꯑꯣꯏꯕꯁꯨ ꯌꯥꯏꯀꯣ꯫ ꯑꯗꯣ ꯁꯤꯁꯤꯅ ꯑꯩꯈꯣꯏꯒꯤ ꯀꯥꯔꯠꯀꯤ ꯃꯦꯁꯦꯖ ꯂꯩꯔꯦꯀꯣ꯫ ꯇꯥꯏꯃꯤꯡꯁꯤꯅ ꯑꯌꯨꯛꯀꯤ ꯄꯨꯡ 4:30ꯗꯩꯅ ꯄꯨꯡ 9ꯒ ꯃꯤꯅꯤꯠ 31 ꯐꯥꯎ ꯂꯩꯔꯦꯀꯣ꯫ ꯑꯗꯒꯤ ꯑꯃꯨꯛ ꯄꯨꯡ 11ꯒ ꯃꯤꯅꯤꯠ 11ꯗꯩꯅ 12ꯒ ꯃꯤꯅꯤꯠ 51 ꯐꯥꯎ ꯂꯩꯔꯦ꯫ ꯂꯩꯔꯦ, ꯑꯗꯒꯤ ꯑꯃꯨꯛ ꯄꯨꯡ 4ꯒ ꯃꯤꯅꯤꯠ 11ꯗꯩꯅ 5ꯒ ꯃꯤꯅꯤꯠ 52 ꯐꯥꯎ ꯂꯩꯔꯦꯀꯣ꯫ ꯑꯗꯨꯒ ꯅꯨꯡꯗꯥꯡꯒꯤꯅ 8ꯒ ꯃꯤꯅꯤꯠ 31ꯗꯩꯅ 9ꯒ ꯃꯤꯅꯤꯠ 51 ꯐꯥꯎ ꯂꯩꯔꯦꯀꯣ꯫ ꯑꯗꯨꯒ ꯑꯊꯦꯡꯕꯒꯤꯅ 11ꯒ ꯃꯤꯅꯤꯠ 11ꯗꯩꯅ ꯅꯣꯡꯉꯥꯜꯂꯝꯗꯥꯏꯒꯤ 3ꯒ ꯃꯤꯅꯤꯠ 10 ꯐꯥꯎ ꯂꯩꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡꯀꯣ꯫ ꯑꯗꯨ ꯁꯤꯗ ꯂꯩꯔꯦ ꯑꯩꯈꯣꯏꯒꯤ ꯗꯦꯂꯤ ꯀꯥꯔꯠ ꯃꯦꯁꯦꯖꯁꯦ ꯃꯌꯥꯝ꯫ Thank you.